ꯃꯌꯥꯝꯕꯨ ꯑꯩꯅ ꯑꯩꯈꯣꯏꯒꯤ ꯀꯟꯕꯤꯕ ꯃꯄꯨ ꯄ꯭ꯔꯚꯨ ꯖꯤꯁꯨ ꯈ꯭ꯔꯤꯁꯇꯒꯤ ꯃꯤꯡꯗ ꯈꯨꯔꯨꯝꯖꯔꯤ ꯉꯁꯤꯒꯤ ꯅꯨꯃꯤꯠ ꯑꯁꯤꯗ ꯑꯩꯒꯤ ꯁꯥꯔꯃꯣꯟꯒꯤ ꯍꯤꯔꯝ ꯑꯣꯏꯅ ꯊꯝꯖꯕ ꯑꯗꯨꯗꯤ ꯏꯁꯣꯔꯅ ꯑꯩꯈꯣꯏꯒꯤꯗꯃꯛ ꯂꯥꯟꯊꯦꯡꯅꯕꯤꯒꯅꯤ ꯑꯁꯨꯝꯅ ꯊꯝꯖꯕꯅꯤ ꯑꯗꯨꯅ ꯑꯍꯥꯟꯕꯗ ꯉꯁꯤꯒꯤ ꯃꯔꯨꯑꯣꯏꯅ ꯁꯥꯔꯃꯣꯟ ꯑꯁꯤꯗ ꯆꯪꯗ꯭ꯔꯤꯉꯩꯗ ꯊꯝꯖꯔꯤꯕ ꯍꯤꯔꯝ ꯑꯁꯤꯒ ꯃꯔꯤ ꯂꯩꯅꯅ ꯋꯥꯍꯧꯗꯣꯛ ꯑꯣꯏꯅ ꯑꯩꯅ ꯍꯥꯏꯖꯅꯤꯡꯕꯗꯤ ꯄꯨꯟꯁꯤꯅ ꯃꯥꯏꯊꯤꯕ ꯅꯤꯡꯕ ꯀꯥꯏꯔꯕ ꯃꯇꯝꯗ ꯑꯩꯈꯣꯏꯅ ꯈꯟꯕ ꯌꯥꯎꯏ ꯑꯩꯁꯤꯕꯨ ꯀꯔꯤꯒꯤ ꯄꯣꯛꯂꯝꯂꯤꯕꯅꯣ ꯏꯃꯥꯒꯤ ꯄꯨꯛꯅꯨꯡꯗ ꯁꯤꯔꯝꯂꯕꯗꯤ ꯐꯒꯗꯕꯅꯤ ꯑꯁꯨꯝꯅ ꯖꯣꯕꯅꯁꯨ ꯕꯥꯏꯕꯜ ꯑꯁꯤꯗ ꯍꯥꯏꯈꯤꯕ ꯂꯩꯔꯤꯕꯅꯤ ꯍꯤꯡꯂꯤꯕ ꯄꯨꯟꯁꯤꯁꯦ ꯄꯣꯠꯂꯨꯝ ꯑꯃꯒꯨꯝꯅ ꯈꯟꯕ ꯃꯤ ꯃꯌꯥꯝ ꯑꯃ ꯂꯩꯔꯤꯕꯅꯤ ꯃꯈꯣꯏꯅ ꯑꯋꯥꯕ ꯋꯥꯈꯜꯗ ꯍꯤꯡꯉꯤ ꯑꯗꯨꯒ ꯃꯥꯏꯊꯣꯡꯗꯅ ꯅꯣꯛꯁꯤꯟꯅꯔꯒ ꯃꯈꯣꯏꯅ ꯆꯠꯄꯅꯤ ꯑꯗꯨꯅ ꯀꯅꯥꯒꯨꯝꯕ ꯃꯤ ꯑꯃꯃꯝꯅ ꯍꯤꯡꯂꯤꯕ ꯄꯨꯟꯁꯤꯁꯦ ꯀꯔꯝꯕ ꯐꯤꯕꯝꯗꯅꯣ ꯍꯥꯏꯕꯁꯦ ꯑꯩꯈꯣꯏ ꯈꯪꯕ ꯐꯩ ꯍꯥꯏꯅ ꯑꯩꯅ ꯈꯟꯖꯕꯅꯤ ꯑꯗꯨꯅ ꯑꯩꯈꯣꯏ ꯑꯁꯨꯝꯅ ꯑꯋꯥ ꯄꯣꯠꯂꯨꯝ ꯄꯨꯗꯨꯅ ꯍꯤꯡꯕꯒꯤ ꯃꯔꯝꯗꯤ ꯖꯤꯁꯨꯅ ꯍꯥꯏꯔꯤꯕ ꯑꯩꯒꯤ ꯄꯣꯠꯄꯨ ꯅꯊꯛꯇ ꯊꯣꯡꯉꯨ ꯍꯥꯏꯔꯤꯕ ꯃꯥꯒꯤ ꯌꯥꯊꯪ ꯑꯗꯣ ꯑꯩꯈꯣꯏꯅ ꯀꯥꯎꯊꯣꯛꯄꯒꯤꯅꯤ ꯍꯥꯏꯕꯁꯦ ꯑꯩꯅ ꯍꯥꯏꯖꯅꯤꯡꯉꯤ ꯑꯩꯈꯣꯏ ꯈꯨꯗꯤꯡꯃꯛꯀꯤ ꯄꯨꯟꯁꯤꯅ ꯀꯔꯤꯒꯨꯝꯕ ꯑꯋꯥ ꯑꯅꯥꯒꯤ ꯐꯤꯕꯝ ꯑꯃꯃꯝꯗꯤ ꯑꯩꯈꯣꯏꯅ ꯊꯦꯡꯅꯔꯤꯕ ꯉꯥꯛꯇꯅꯤ ꯑꯩꯗꯤ ꯑꯋꯥ ꯑꯅꯥ ꯑꯃꯠꯇ ꯂꯩꯇꯦ ꯍꯥꯏꯅ ꯍꯥꯏꯕ ꯉꯝꯕ ꯃꯤ ꯑꯃꯠꯇ ꯉꯁꯤ ꯐꯥꯎꯕ ꯇꯥꯏꯕꯪꯄꯥꯟ ꯑꯁꯤꯗ ꯂꯩꯇꯕꯅꯤ ꯑꯗꯨꯅ ꯑꯩꯈꯣꯏꯅ ꯊꯦꯡꯅꯔꯤꯕ ꯑꯋꯥ ꯑꯅꯥꯗꯨꯒ ꯃꯇꯝ ꯑꯌꯥꯝꯕꯗ ꯑꯩꯈꯣꯏ ꯃꯥꯌꯣꯛꯅꯔꯒ ꯂꯥꯟꯊꯦꯡꯅꯔꯒ ꯑꯩꯈꯣꯏꯁꯦ ꯍꯤꯡꯕꯅꯤ ꯃꯗꯨꯗꯤ ꯀꯔꯝꯅꯅꯣ ꯍꯥꯏꯅ ꯍꯥꯏꯔꯒꯗꯤ ꯃꯁꯤꯒꯤ ꯑꯋꯥ ꯑꯅꯥꯁꯦ ꯍꯦꯛ ꯋꯥꯈꯜꯗ ꯅꯤꯡꯁꯤꯡꯂꯛꯄꯗ ꯑꯩꯈꯣꯏꯅ ꯄꯣꯖꯤꯇꯤꯚ ꯊꯣꯠ ꯑꯃꯗ ꯏꯁꯣꯔꯅ ꯂꯣꯏꯅꯔꯤ ꯑꯋꯥꯕ ꯄꯨꯝꯕ ꯀꯣꯛꯄꯤꯒꯅꯤ ꯍꯥꯏꯅ ꯈꯜꯂꯤ ꯃꯗꯨꯕꯨ ꯉꯥꯏꯕ ꯋꯥꯔꯛꯂꯕꯗ ꯑꯋꯥꯕꯁꯤ ꯀꯣꯛꯄ ꯂꯩꯇ꯭ꯔꯦ ꯄ꯭ꯔꯚꯨꯅ ꯄꯥꯡꯕꯤꯗ꯭ꯔꯦ ꯍꯥꯏꯅ ꯑꯃꯨꯛ ꯈꯟꯕ ꯍꯧꯏ ꯃꯁꯤꯒꯤ ꯂꯥꯟꯐꯝ ꯑꯁꯦ ꯑꯩꯈꯣꯏꯒꯤ ꯋꯥꯈꯜ ꯑꯁꯤꯗ ꯑꯁꯨꯝ ꯈꯟꯗꯨꯅ ꯑꯩꯈꯣꯏꯁꯦ ꯍꯤꯡꯅꯔꯤꯕꯅꯤ ꯑꯩꯈꯣꯏꯁꯦ ꯏꯁꯣꯔꯗ ꯊꯥꯖꯗꯨꯅ ꯂꯩꯒꯗꯕ ꯃꯐꯝ ꯑꯗꯨꯗ ꯑꯩꯈꯣꯏ ꯏꯁꯥꯅ ꯀꯟꯅ ꯍꯣꯠꯅꯕ ꯃꯇꯝ ꯑꯩꯈꯣꯏ ꯂꯩꯕꯅꯤ ꯑꯩꯅ ꯍꯣꯠꯅꯔꯒ ꯑꯣꯏꯒꯅꯤ ꯐꯒꯅꯤ ꯍꯥꯏꯅ ꯈꯜꯂꯤ ꯃꯁꯤ ꯑꯔꯥꯟꯕꯅꯤ ꯍꯥꯏꯕꯗꯤ ꯅꯠꯇꯦ ꯑꯗꯨꯕꯨ ꯉꯁꯤꯒꯤ ꯅꯨꯃꯤꯠ ꯑꯁꯤꯗ ꯑꯩꯅ ꯍꯥꯏꯖꯅꯤꯡꯕꯗꯤ ꯃꯁꯤ ꯅꯠꯇꯕ ꯑꯇꯣꯞꯄ ꯏꯁꯣꯔꯒꯤ ꯄꯥꯡꯕꯤꯕ ꯏꯁꯣꯔꯒꯤ ꯃꯥꯒꯤ ꯊꯕꯛ ꯑꯃ ꯂꯩꯔꯤ ꯍꯥꯏꯕꯁꯦ ꯉꯁꯤꯒꯤ ꯅꯨꯃꯤꯠ ꯑꯁꯤꯗ ꯑꯩꯅ ꯃꯔꯨꯑꯣꯏꯅ ꯁꯥꯔꯃꯣꯟ ꯑꯁꯤꯗ ꯑꯩꯅ ꯐꯣꯡꯗꯣꯛꯆꯅꯤꯡꯕꯅꯤ ꯑꯗꯨꯅ ꯏꯁꯣꯔꯒꯤ ꯋꯥꯍꯩ ꯑꯩꯈꯣꯏ ꯌꯦꯡꯃꯤꯟꯅꯁꯤ ꯑꯩꯅ ꯊꯝꯖꯔꯤꯕ ꯍꯤꯔꯝ ꯏꯁꯣꯔꯅ ꯑꯩꯈꯣꯏꯒꯤꯗꯃꯛ ꯂꯥꯟꯊꯦꯡꯅꯕꯤꯒꯅꯤ ꯍꯥꯏꯔꯤꯕ ꯍꯤꯔꯝ ꯑꯁꯤꯒ ꯃꯔꯤ ꯂꯩꯅꯕ ꯕꯥꯏꯕꯜꯗꯒꯤ ꯑꯍꯥꯟꯕ ꯁꯥꯃꯨꯑꯦꯜ ꯕꯟꯗꯨꯞ 1:9 ꯑꯁꯤꯗꯒꯤ ꯑꯩꯈꯣꯏ ꯌꯦꯡꯁꯤ ꯃꯍꯥꯛꯀꯤ ꯃꯄꯨꯔꯣꯏꯕ ꯑꯦꯜꯀꯅꯥꯅ ꯃꯉꯣꯟꯗ ꯍꯪꯂꯝꯃꯤ ꯍꯟꯅꯥ ꯅꯍꯥꯛ ꯀꯔꯤꯒꯤ ꯀꯞꯂꯤꯕꯅꯣ ꯅꯍꯥꯛꯅ ꯀꯔꯤꯃꯠꯇ ꯆꯥꯗ꯭ꯔꯤꯕ ꯑꯃꯗꯤ ꯃꯇꯝ ꯄꯨꯝꯅꯃꯛꯇ ꯅꯊꯋꯥꯏ ꯋꯥꯔꯤꯕ ꯀꯔꯤꯒꯤꯅꯣ ꯏꯆꯥ ꯅꯨꯄꯥ 10ꯗꯒꯤꯁꯨ ꯑꯩꯅ ꯅꯍꯥꯛꯄꯨ ꯍꯦꯟꯅ ꯅꯨꯡꯁꯤꯕ ꯅꯠꯇ꯭ꯔꯥ ꯄꯥꯊꯣꯛꯇꯨꯅ ꯇꯥꯃꯤꯟꯅꯈ꯭ꯔꯕ ꯋꯥꯍꯩ ꯑꯁꯤ ꯑꯩꯈꯣꯏ ꯃꯌꯥꯝꯒꯤ ꯃꯊꯛꯇ ꯏꯕꯨꯡꯉꯣꯅ ꯕꯣꯔ ꯄꯤꯅꯕꯤꯕ ꯑꯣꯏꯁꯅꯨ ꯑꯥꯃꯦꯟ ꯍꯧꯖꯤꯛ ꯑꯩꯅ ꯄꯥꯊꯣꯛꯈ꯭ꯔꯕ ꯋꯥꯍꯩ ꯑꯁꯤꯗ ꯑꯩꯈꯣꯏꯅ ꯊꯦꯡꯅꯔꯤꯕ ꯅꯨꯄꯤ ꯑꯁꯤꯒꯤ ꯃꯃꯤꯡꯁꯤ ꯍꯟꯅꯥ ꯍꯥꯏꯅ ꯀꯧꯏ ꯃꯍꯥꯛ ꯑꯁꯤ ꯃꯆꯥ ꯄꯣꯛꯇꯦ ꯑꯗꯨꯅ ꯃꯍꯥꯛꯀꯤ ꯃꯄꯨꯔꯣꯏꯕꯅ ꯑꯇꯣꯞꯄ ꯅꯨꯄꯤ ꯑꯃꯃꯨꯛ ꯂꯧꯔꯝꯃꯤ ꯑꯗꯨꯅ ꯃꯍꯥꯛꯀꯤ ꯅꯨꯄꯤ ꯑꯇꯣꯝꯕꯤ ꯑꯗꯨꯅꯗꯤ ꯃꯆꯥꯁꯤꯡ ꯃꯌꯥꯝ ꯑꯃ ꯄꯣꯛꯏ ꯍꯥꯏꯕꯁꯤ ꯑꯩꯈꯣꯏꯅ ꯃꯁꯤꯒꯤ ꯋꯥꯔꯤ ꯑꯁꯤꯗꯒꯤ ꯑꯩꯈꯣꯏꯅ ꯈꯪꯕ ꯌꯥꯕꯅꯤ ꯑꯗꯨꯅ ꯋꯥꯐꯝ ꯑꯁꯤꯒꯤ ꯃꯇꯥꯡꯗ ꯑꯩꯅ ꯅꯤꯡꯁꯤꯡꯖꯅꯤꯡꯕꯗꯤ ꯃꯁꯤꯗ ꯏꯁꯣꯔꯒꯤ ꯋꯥꯍꯩꯅ ꯅꯨꯄꯤ ꯑꯅꯤ ꯂꯣꯟꯕꯒꯤ ꯃꯇꯥꯡꯗ ꯍꯥꯏꯔꯦ ꯍꯥꯏꯗꯨꯅ ꯑꯁꯨꯝꯅ ꯇꯧꯒꯦ ꯈꯟꯕꯤꯒꯅꯨ ꯍꯥꯏꯅ ꯑꯩꯅ ꯑꯩꯒꯤ ꯅꯨꯡꯁꯤꯖꯔꯕ ꯏꯆꯤꯜ ꯏꯅꯥꯎꯁꯤꯡꯗ ꯑꯩꯅ ꯍꯥꯏꯖꯅꯤꯡꯕꯅꯤ ꯃꯔꯝꯗꯤ ꯍꯟꯅꯥꯒꯤ ꯋꯥꯔꯤ ꯑꯁꯤꯗꯤ ꯑꯔꯤꯕ ꯋꯥꯂꯦꯞꯅꯕꯒꯤꯅꯤ ꯑꯩꯈꯣꯏꯗꯤ ꯑꯅꯧꯕ ꯋꯥꯂꯦꯞꯅꯕꯒꯤ ꯃꯇꯝꯗꯅꯤ ꯃꯁꯤꯗꯗꯤ ꯏꯁꯣꯔꯅ ꯌꯥꯗꯦ ꯍꯥꯏꯕꯁꯤꯅꯤ ꯌꯨꯝ ꯄꯥꯜꯂꯕ ꯀꯅꯥꯒꯨꯝꯕꯤ ꯑꯃꯅ ꯃꯁꯤꯒꯤ ꯋꯥꯈꯜꯗ ꯑꯇꯣꯞꯄ ꯅꯠꯇ꯭ꯔꯒ ꯑꯇꯣꯞꯄꯤ ꯑꯃꯒ ꯑꯦꯐꯤꯌꯔ ꯂꯩꯔꯝꯂꯕꯗꯤ ꯏꯁꯣꯔꯅ ꯃꯗꯨꯒꯨꯝꯕ ꯃꯤꯕꯨ ꯄꯕ꯭ꯂꯤꯛꯂꯤ ꯑꯦꯛꯁꯄꯣꯖ ꯇꯧꯕꯤꯕ ꯑꯣꯏꯁꯅꯨ ꯑꯁꯤꯒꯨꯝꯕꯒꯤ ꯄꯨꯛꯅꯤꯡ ꯂꯩꯕ ꯃꯤꯕꯨ ꯇꯁꯦꯡꯅꯃꯛꯀꯤ ꯏꯁꯣꯔꯅ ꯃꯥꯌꯣꯛꯅꯕ ꯊꯣꯛꯂꯕꯗꯤ ꯃꯤꯗꯨꯅ ꯀꯔꯤ ꯍꯥꯏꯒꯅꯤ ꯍꯥꯏꯅ ꯍꯥꯏꯔꯒꯗꯤ ꯑꯩꯒꯤꯅꯤ ꯍꯥꯏꯅ ꯂꯩꯔꯤꯕ ꯄꯨꯝꯅꯃꯛ ꯑꯁꯦ ꯏꯁꯣꯔ ꯏꯕꯨꯡꯉꯣ ꯅꯍꯥꯛꯀꯤ ꯕꯣꯔ ꯃꯌꯥꯝꯁꯦ ꯂꯧꯊꯣꯛꯄꯤꯔꯣ ꯑꯗꯨꯒ ꯃꯁꯤꯒꯤ ꯄꯥꯅꯤꯁꯃꯦꯟ ꯑꯁꯤꯕꯨꯁꯨ ꯂꯧꯊꯣꯛꯄꯤꯔꯣ ꯍꯥꯏꯅ ꯃꯍꯥꯛꯅ ꯏꯁꯣꯔꯗ ꯃꯍꯥꯛꯅ ꯑꯁꯨꯝꯅ ꯍꯥꯏꯖꯒꯅꯤ ꯑꯩꯈꯣꯏꯕꯨ ꯀꯟꯕꯤꯕ ꯌꯥꯕ ꯏꯁꯣꯔꯒꯤ ꯑꯔꯣꯏꯕ ꯂꯝꯕꯤ ꯑꯗꯨꯗꯤ ꯑꯩꯒꯤ ꯄꯥꯞ ꯑꯗꯨ ꯑꯩꯅ ꯇꯧꯖꯔꯤꯕ ꯄꯥꯞ ꯑꯗꯨ ꯃꯤꯌꯥꯝ ꯃꯃꯥꯡꯗ ꯐꯣꯡꯗꯣꯛꯄ ꯑꯁꯤꯅꯤ ꯑꯁꯤꯗꯅꯤ ꯏꯁꯣꯔꯅ ꯅꯥꯄꯜ ꯇꯧꯕ ꯄꯤꯇꯔꯕꯨ ꯀꯟꯕꯤꯅꯕꯒꯤꯗꯃꯛ ꯏꯁꯣꯔꯅ ꯀꯟꯕꯤꯅꯕꯒꯤꯗꯃꯛꯇ ꯖꯤꯁꯨꯕꯨ 3ꯂꯛ ꯌꯥꯍꯟꯈꯤꯗꯕꯅꯤ ꯃꯁꯤꯒꯤ ꯃꯇꯨꯡꯗ ꯄꯤꯇꯔ ꯊꯃꯣꯏ ꯀꯥꯏꯕꯒ ꯂꯣꯏꯅꯅ
mahak ase nolukkhibani Ishorna aikoibu asuki matik nungsi madudi aikoibu kanbinabagi damak aikoibu mahangna phangnabagi damak nang aigasu mahangna fight tawduna mayoknaba ngambani madu phawba toba aikoigi ishorni masi damakni jisuna sibibase jisuna hairi hakchang phana norokta chatpadagidi hakchang soinaiduna khong khut soiduna mitna ma yaudana sargada chatpana phai hakchang soinaidabadi ishorna pami hakchang soinai base ishorna pami adubu papi budi ishorna yate ishorna pamde masi aikoi ningsing minasi aduna asagi hanagi wari aduda amu yengsiko aduna yum ama khaktada nupi ani laiminnabaduda chabok tabi hana gobi nupi aduda macha sing pokpi atombi nupi aduna noknaba amadi hanthana yengbirami masigi maramna hana se pukning soktuna awaba maithongda ningba kaibagi potlumna nanduna mahakse hingbani masina maram oiduna ma karisu chade ma karisu thakte tumde aduga makse matam ayambada kaptuna ta makse lenbani stress da leiba midi tumba chaba yadaba haibasidi hauna sani maduda hanagi mapuroibana laktuna hangi nang karigi kaplibano chara heliba karisu chadriba karigino icha nupa taradagi su nangbu hena ina nungsiba natra asumna wahang mayam ama hangki hanana khwaidagi pukning sokpa magi atombiduna hanthana khanba wahi adudi kari noina haragadi lining tho ibungona nangbu nacha pokhandabani asigi wafam asini asigumba atopabu noknabi ba hanthana khanbagi pukning wakhal wahi wata se aikhoigi maraktadi yaudaba oisanu noknaba tarabasu isagi oiba wafamda hanthana yengba orabasu isana isabu hanthaba atopa mi budi hanthana ikoi taurosi haibase ina hajaningbani aduna hanana chahi khudingi mapu ibungogi ningna sangda chali maduda mahangna ishorda icha amatang bibiu haiduna hanjin na mahana haijabani adubu chahi khuding mahak ningba kaikhi adubu nongmadi mahaki haijabagi prarthana gi poena do mana onthokkhare ahanbagi प्रार्थना सिंह अदुदी मागी अपाम्बनी हदकदी हनाना ईश्वर की पुकनिंग दु करीनो हाइबसे माना खंगनब होनरे मदुदी ईश्वरना अइंगोंदगी करी पाम्बनो हन हाइबसिनी हनाना खंगब ईश्वर की अपाम्ब अदुदी करीनो हन हाइबबु मतम मदुदा इजराइल दा ईश्वर की माइचौसी अमत लैते अदुना अइखोइसु ईश्वर की अपाम्बसि करीनो ईश्वरना इबुंगो नहांगना अइंगोंदगी पाम्बसि करीनो हाइना हंगलिबा मी अदो अइखोइसि ओइरिब्रा असुमना तत्तना हंगलिबा मी अदु ओइरबदी ईश्वरनसु तपना अइखोइदा मागी खोंजेल ओइना नंग असी तौ असी हायु असोमदा चलु असुमाइना माना तपना अइखोइदसु ताकपिरकनी मसिदि नत्तदुना अइखोइदि अइगी अपाम्बदुदा अइगी निंगजबदुदा ईश्वरदा अदु अइखोइ नीबनी ईश्वरगी अपाम्ब मागी अनिंगबदुदि अइखोइना क्या वखल तौदबनी हनानसु अहानबदा खनबसि मागी मचा अमा फंगजबा मदुदा चाउथोकजबा हरावजबदु पामजबनी मसि मियोइबा पुंबगी मसि हौनसानी अदुबु हनाना ईश्वरगी पुनिंगदु मागी अपाम्बदु खंगलबगी मतुंगददी मागना हाइजबसि हेमा पुइबुंगो नांगना इफमदा इचानुपा अमतंग बिबियु अइना वासक्तुना हाइजरी इचादु नाकी नफमदा कथोकजगे अदुगा बाइबलना हाइरि चाही अदुमक्तदा हनाना मचानुपा अमा पोखी अंगांगदो असुम चाउखलक्तुना ममागी खोम हेक खाइबगा अंगांग सामुएल अदो निंगना संगदा चत्तुना हनाना ईश्वरदा मागी मचा अदु कतखिबनी असिगी मतुंगदा हनागी अतै मचा सिंजु फंखि हाइना बाइबलना हाइबनी असुमना मैहौरोन असिदा अखोइना उबा फंगी मदुदि पाम्बी अनि हिंबगी उपाम्बी अमा अमसु अफफता खंगननबगी लौसिंगी उपाम्बी अमा एदेन इंखोलदो ईश्वरना हवनबनी जिसुनसु लंबी अनिगी मतांगदा अराउबा अमसुंग अखुबा लंबीगी मतांगदा माना तंबीबनी ngasiगी नुमित असिदसु वाफम अनिगी मतांगदा इन हाजनिगी मदुदी अहानबददी अदोमगी अवा अना निंगबा थुंगदबा मदुगी दमक्ता ईश्वरगी याबीबा मतमदु ओइद्रिंगेगी ममांगदगी यामना वाना असुम होनदुना लैबा अमा अदुगा अतोपा अमना करिसु होनदना हनागुमना ईश्वरदा पुमनमक मागी अनिंगबदा सिनदुना हिंगजबा पुंसी अमा यामना नुंगाइतबा वाफम अमदी अवाना अमसुंग निंगबा काइबा असिदा कोकननबा लांथोकननबा यामना कन्ना होनजबा मीसिंगना मतम नत्तना पुंसीना लोइखिबा ताइबंग थादोखिबा मयाम अमा लई हाइबसिनी मदु मखोइन अपंगबा वाखल अपंगबा थबकी मरमदगिनी
ꯖꯤꯁꯨꯅꯁꯨ ꯃꯤꯕꯨ ꯃꯥꯡꯍꯟꯕꯒꯤ ꯃꯇꯥꯡꯗ ꯐꯔꯤꯁꯤꯁꯤꯡꯗ ꯍꯥꯏꯕꯁꯤꯗ ꯃꯍꯥꯛꯅ ꯍꯥꯏꯕ ꯋꯥꯐꯝ ꯃꯌꯥꯝ ꯑꯗꯨꯒꯤ ꯃꯔꯛꯇ ꯑꯍꯥꯟꯕꯗ ꯃꯍꯥꯛꯅ ꯍꯥꯏꯕꯁꯤ ꯑꯄꯪꯕꯒꯤ ꯋꯥꯈꯜ ꯐꯠꯇꯕ ꯋꯥꯈꯜ ꯑꯁꯤꯅ ꯄꯨꯛꯅꯤꯡꯗꯒꯤ ꯊꯣꯛꯂꯛꯇꯨꯅ ꯃꯤꯕꯨ ꯁꯦꯡꯍꯟꯗꯦ ꯃꯤꯕꯨ ꯃꯥꯡꯍꯟꯕꯅꯦꯅ ꯍꯥꯏꯕꯅꯤ ꯃꯥꯔꯛ 8:12 ꯑꯄꯪꯕ ꯍꯥꯏꯕꯁꯤꯗꯤ ꯑꯩꯅ ꯇꯧꯔꯤꯕꯁꯤꯅ ꯑꯩꯒꯤꯗꯃꯛ ꯐꯠꯇꯕꯅꯤ ꯍꯥꯏꯕꯗꯤ ꯈꯪꯕ ꯑꯗꯨꯕꯨ ꯉꯥꯏꯍꯥꯛꯀꯤ ꯑꯣꯏꯅꯗꯤ ꯅꯨꯡꯉꯥꯏꯒꯅꯤ ꯄꯦꯟꯒꯅꯤ ꯈꯜꯂꯒ ꯑꯁꯨꯝ ꯍꯟꯖꯤꯟ ꯍꯟꯖꯤꯟꯅ ꯇꯧꯕꯗꯨꯅꯤ ꯑꯄꯪꯕꯒꯤ ꯐꯠꯇꯕꯒꯤ ꯄꯨꯟꯁꯤ ꯃꯔꯦꯜ ꯍꯥꯏꯕꯗꯨ ꯃꯁꯤꯅꯤ ꯇꯨꯡꯒꯤ ꯄꯨꯟꯁꯤꯗ ꯃꯁꯤ ꯑꯐꯕ ꯑꯣꯏꯔꯣꯏ ꯐꯠꯇꯕ ꯉꯛꯇ ꯑꯣꯏꯒꯅꯤ ꯑꯗꯨꯕꯨ ꯍꯧꯖꯤꯛꯀꯤꯗꯤ ꯌꯥꯝꯅ ꯅꯨꯡꯉꯥꯏꯔꯤ ꯃꯃꯥꯡꯗꯁꯨ ꯃꯁꯤꯒꯤ ꯐꯠꯇꯕ ꯃꯍꯩ ꯑꯗꯨ ꯐꯪꯈ꯭ꯔꯕꯅꯤ ꯍꯥꯏꯕ ꯈꯪꯉꯤ ꯑꯗꯨꯕꯨ ꯑꯁꯨꯝ ꯇꯧꯔꯤ ꯃꯁꯤꯅꯤ ꯑꯄꯪꯕ ꯏꯪꯂꯤꯁꯇ ꯃꯁꯤꯕꯨ ꯄꯥꯁꯤꯡ ꯄ꯭ꯂꯦꯖꯔ ꯉꯥꯏꯍꯥꯛ ꯈꯛꯇꯒꯤ ꯑꯣꯏꯕ ꯅꯨꯡꯉꯥꯏꯕ ꯃꯁꯤꯅꯤ ꯐꯨꯂꯤꯁꯅꯦꯁ ꯑꯄꯪꯕ ꯋꯥꯈꯜ ꯑꯄꯪꯕ ꯊꯕꯛ ꯍꯥꯏꯅ ꯍꯥꯏꯕꯁꯤ ꯑꯗꯨꯅ ꯑꯩꯅ ꯍꯥꯏꯖꯅꯤꯡꯕ ꯂꯝꯕꯤ ꯑꯅꯤꯗꯨꯗꯤ ꯑꯍꯥꯟꯕꯗ ꯅꯍꯥꯛꯅ ꯀꯔꯤꯁꯨ ꯇꯧꯗꯅ ꯏꯁꯣꯔꯗ ꯁꯤꯟꯅꯔꯒ ꯂꯩꯕ ꯑꯃ ꯑꯗꯨꯒ ꯑꯅꯤꯁꯨꯕꯗꯨꯗꯤ ꯅꯍꯥꯛꯅ ꯑꯃꯒ ꯑꯃꯨꯛ ꯑꯁꯨꯝ ꯃꯥꯌꯣꯛꯅꯔꯒ ꯊꯦꯡꯅꯗꯨꯅ ꯂꯥꯟꯊꯦꯡꯅꯗꯨꯅ ꯂꯩꯕꯁꯤꯅꯤ ꯑꯩꯈꯣꯏ ꯈꯔꯗꯤ ꯏꯃꯨꯡ ꯃꯅꯨꯡ ꯑꯃꯗ ꯑꯃꯅ ꯑꯃꯕꯨ ꯑꯐꯕ ꯑꯣꯏꯍꯟꯅꯅꯕ ꯃꯄꯨꯛꯅꯤꯡ ꯍꯣꯡꯍꯟꯅꯅꯕ ꯍꯣꯠꯅꯕꯗ ꯑꯋꯥꯕ ꯃꯌꯥꯝ ꯑꯃ ꯊꯦꯡꯅꯔꯤꯕꯅꯤ ꯑꯩꯅ ꯍꯥꯏꯖꯅꯤꯡꯕꯗꯤ ꯏꯆꯥꯁꯤꯡꯅ ꯃꯣꯕꯥꯏꯜꯗ ꯉꯥꯎꯗꯨꯅ ꯂꯩꯕ ꯑꯣꯏꯔꯕꯗꯤ ꯂꯩꯖꯔꯁꯅꯨ ꯃꯈꯣꯏꯒ ꯅꯨꯡꯇꯤꯒꯤ ꯂꯥꯎꯅꯕꯗꯣ ꯑꯩꯈꯣꯏ ꯇꯣꯛꯂꯁꯤ ꯏꯄꯨꯔꯣꯏꯕꯅ ꯌꯨ ꯊꯛꯇꯨꯅ ꯂꯩꯕꯒꯤ ꯃꯔꯝꯅ ꯅꯨꯡꯇꯤꯒꯤ ꯈꯟꯅꯕ ꯆꯩꯅꯕꯗꯨꯁꯨ ꯑꯩꯈꯣꯏ ꯇꯣꯛꯂꯁꯤ ꯕꯤꯖꯤꯅꯦꯁꯇ ꯀꯥꯟꯅꯗ꯭ꯔꯕꯗꯤ ꯖꯣꯕ ꯅꯠꯇ꯭ꯔꯒ ꯁꯥꯔꯚꯤꯁ ꯑꯃ ꯐꯪꯗ꯭ꯔꯕꯗꯤ ꯊꯋꯥꯏ ꯋꯥꯕ ꯇꯤꯡꯊꯥꯕꯗꯨ ꯇꯣꯛꯂꯁꯤ ꯃꯔꯝꯗꯤ ꯃꯗꯨꯒꯨꯝꯕ ꯐꯤꯕꯝ ꯑꯗꯨꯗ ꯅꯪ ꯑꯩꯅ ꯍꯣꯠꯅꯖꯔꯨꯕ ꯄꯨꯝꯕ ꯀꯥꯟꯅꯕ ꯂꯩꯇ꯭ꯔꯦ ꯍꯥꯏꯕꯁꯤ ꯏꯁꯣꯔꯅ ꯑꯩꯈꯣꯏꯗ ꯈꯪꯍꯟꯕꯤꯈ꯭ꯔꯕꯅꯤ ꯍꯟꯅꯥꯅ ꯏꯁꯣꯔꯒꯤ ꯕꯣꯔ ꯐꯪꯕ ꯃꯑꯣꯡ ꯑꯗꯣ ꯑꯩꯈꯣꯏ ꯈꯟꯗꯨꯅ ꯌꯦꯡꯕꯤꯌꯨ ꯑꯩꯈꯣꯏ ꯊꯕꯛ ꯐꯪꯗꯕ ꯕꯤꯖꯤꯅꯦꯁꯇ ꯀꯥꯟꯅꯔꯛꯇꯕ ꯏꯆꯥ ꯐꯪꯕ ꯉꯝꯗꯕ ꯑꯁꯤꯒꯨꯝꯕꯒꯤ ꯃꯔꯝꯅ ꯑꯋꯥꯕ ꯅꯤꯡꯕ ꯀꯥꯏꯕ ꯂꯥꯡꯇꯛꯅꯕꯁꯦ ꯑꯩꯁꯨ ꯌꯥꯗꯕꯗꯤ ꯉꯝꯗꯦ ꯑꯩꯁꯨ ꯌꯥꯏ ꯃꯔꯝꯗꯤ ꯃꯁꯤ ꯄꯨꯝꯕꯁꯤ ꯑꯩꯈꯣꯏꯒꯤ ꯃꯊꯧ ꯇꯥꯕ ꯉꯥꯛꯇꯅꯤ ꯑꯗꯨꯕꯨ ꯑꯩꯅ ꯍꯥꯏꯖꯅꯤꯡꯕꯗꯤ ꯏꯁꯣꯔꯒꯤ ꯑꯅꯤꯡꯕꯗ ꯁꯤꯟꯅꯁꯤ ꯍꯥꯏꯕꯁꯤꯅꯤ ꯃꯗꯨꯗ ꯃꯥꯒꯤ ꯄꯥꯡꯕꯤꯕ ꯃꯥꯒꯤ ꯊꯕꯛ ꯑꯃ ꯂꯩꯕꯅꯤ ꯑꯗꯨꯅ ꯈꯣꯡꯁꯥꯟꯕ ꯄꯟꯗꯨꯞ 13ꯒꯤ ꯄꯗ 13ꯗ ꯑꯁꯨꯝꯅ ꯍꯥꯏꯔꯤ ꯃꯄꯨ ꯏꯕꯨꯡꯉꯣꯅ ꯅꯈꯣꯏꯒꯤꯗꯃꯛ ꯂꯥꯟ ꯁꯣꯛꯅꯒꯅꯤ ꯅꯈꯣꯏꯗꯤ ꯇꯨꯃꯤꯟꯅ ꯂꯩꯌꯨ ꯑꯁꯨꯝꯅ ꯍꯥꯏꯕꯅꯤ ꯑꯩꯒꯤ ꯐꯤꯕꯝ ꯑꯗꯨꯒꯤꯗꯃꯛ ꯑꯩꯅ ꯍꯣꯠꯅꯖꯕ ꯂꯥꯡꯇꯛꯅꯕ ꯋꯥꯖꯕ ꯃꯌꯥꯝ ꯑꯗꯨ ꯇꯣꯛꯊꯣꯛꯂꯦ ꯍꯥꯏꯔꯒ ꯏꯁꯣꯔꯒꯤ ꯑꯅꯤꯡꯕꯗꯨ ꯈꯪꯅꯅꯕ ꯍꯣꯠꯅꯔꯒ ꯃꯥꯒꯤ ꯑꯄꯥꯝꯕꯗꯨꯗ ꯁꯤꯟꯅꯁꯤ ꯍꯥꯏꯕꯁꯤꯅꯤ ꯑꯩꯈꯣꯏ ꯊꯥꯖꯕꯁꯤꯡ ꯑꯣꯏꯔꯕꯁꯨ ꯑꯩꯈꯣꯏꯒꯤ ꯏꯔꯛꯇ ꯃꯤ ꯈꯔꯗꯤ ꯃꯇꯩ ꯃꯅꯥꯎꯒꯤ ꯃꯔꯛꯇ ꯅꯨꯡꯉꯥꯏꯅꯗꯕ ꯃꯆꯥꯁꯤꯡꯒꯤ ꯍꯥꯏꯕ ꯏꯟꯗꯕ ꯃꯔꯝꯅ ꯋꯥꯖꯔꯤꯕ ꯊꯥꯖꯕ ꯏꯃꯨꯡ ꯃꯅꯨꯡ ꯑꯣꯏꯔꯕꯁꯨ ꯊꯥꯖꯗꯕ ꯃꯤꯒꯨꯝꯅ ꯑꯋꯥꯕ ꯃꯥꯌꯣꯛꯅꯕꯗ ꯂꯥꯡꯇꯛꯅꯕ ꯊꯋꯥꯏ ꯋꯥꯖꯕ ꯃꯌꯥꯝ ꯑꯗꯣ ꯑꯩꯈꯣꯏ ꯊꯥꯗꯣꯛꯂꯁꯤ ꯑꯩꯅ ꯍꯣꯠꯅꯖꯕꯁꯤꯡ ꯑꯗꯣ ꯇꯣꯛꯊꯣꯛꯂꯁꯤ ꯇꯣꯉꯥꯟ ꯇꯣꯉꯥꯟꯕ ꯋꯥꯐꯝ ꯀꯌꯥꯗ ꯍꯣꯠꯅꯖꯕꯗꯨ ꯊꯥꯗꯣꯛꯂꯁꯤ ꯋꯥꯗꯨꯅꯇ ꯇꯣꯛꯀꯅꯤ ꯑꯩꯈꯣꯏꯒꯤ ꯄꯨꯟꯁꯤꯒꯤ ꯑꯔꯣꯏꯕ ꯃꯇꯝ ꯑꯗꯨ ꯌꯧꯗ꯭ꯔꯤꯉꯩꯗ ꯋꯥꯖꯗꯨꯅꯇ ꯑꯩꯈꯣꯏꯁꯦ ꯁꯤꯈꯤꯕ ꯌꯥꯕꯅꯤ ꯑꯩꯈꯣꯏꯅ ꯇꯧꯕ ꯌꯥꯕ ꯍꯥꯏꯕꯕꯨ ꯍꯟꯅꯥꯅ ꯇꯧꯔꯤꯕ ꯃꯑꯣꯡ ꯑꯁꯦ ꯃꯁꯤꯅꯤ ꯑꯁꯨꯝꯅ ꯇꯧꯔꯒꯗꯤ ꯑꯩꯈꯣꯏꯅ ꯃꯇꯝ ꯁꯥꯡꯅꯗꯒꯤ ꯋꯥꯖꯔꯛꯄ ꯍꯣꯠꯅꯖꯔꯛꯄꯗꯣ ꯏꯀꯨꯏ ꯀꯨꯏꯗꯅ ꯏꯁꯣꯔꯅ ꯑꯣꯏꯊꯣꯛꯍꯟꯕꯤꯕ ꯏꯁꯣꯔꯅ ꯃꯗꯨ ꯃꯥꯏ ꯄꯥꯟꯕꯤꯕ ꯌꯥꯕꯅꯤ ꯃꯍꯥꯛꯅ ꯑꯩꯈꯣꯏꯒꯤ ꯄꯨꯛꯅꯤꯡ ꯋꯥꯈꯜ ꯑꯁꯤꯕꯨ ꯍꯔꯥꯎꯍꯟꯕꯤꯒꯅꯤ ꯊꯋꯥꯏꯗ ꯏꯪꯊꯕ ꯄꯦꯟꯊꯣꯛꯄ ꯄꯤꯕꯤꯅꯤ ꯍꯥꯏꯕꯁꯦ ꯃꯁꯤ ꯑꯩꯅ ꯍꯥꯏꯖꯅꯤꯡꯕꯅꯤ ꯑꯗꯨꯅ ꯑꯩꯈꯣꯏꯅ ꯑꯍꯥꯟꯕꯗꯗꯤ ꯑꯋꯥꯕ ꯐꯤꯕꯝ ꯑꯗꯨ ꯀꯣꯛꯅꯅꯕ ꯏꯁꯥꯅ ꯍꯣꯠꯅꯖꯕꯁꯤꯅꯤ ꯑꯗꯨꯒ ꯃꯗꯨꯗ ꯀꯥꯟꯅꯗ꯭ꯔꯕꯗꯤ ꯃꯊꯪꯗꯗꯤ ꯏꯁꯣꯔꯒꯤ ꯑꯅꯤꯡꯕ ꯈꯪꯅꯅꯕ ꯑꯩꯈꯣꯏꯅ ꯍꯣꯠꯅꯖꯕ ꯑꯗꯨꯒ ꯑꯃꯨꯛ ꯃꯥꯒꯤ ꯑꯅꯤꯡꯕ ꯃꯥꯒꯤ ꯑꯄꯥꯝꯕꯗꯨꯗ ꯆꯠꯅꯅꯕ ꯇꯧꯕꯁꯤꯅꯤ ꯃꯗꯨꯗ ꯏꯁꯣꯔꯅ ꯑꯩꯒꯤ ꯑꯣꯏꯔꯤꯕ ꯐꯤꯕꯝ ꯑꯗꯨꯗ ꯍꯟꯅꯥꯗ ꯇꯧꯕꯤꯈꯤꯕꯒꯨꯝꯅ ꯑꯩꯉꯣꯟꯗꯁꯨ ꯇꯧꯕꯤꯒꯅꯤ ꯑꯩꯅ ꯇꯧꯕ ꯉꯝꯈꯤꯗꯕ ꯊꯕꯛꯁꯤꯡ ꯑꯗꯣ ꯏꯁꯣꯔꯅ ꯃꯗꯨ ꯄꯨꯝꯕ ꯌꯥꯝꯅ ಲಾಯ್ꯅ ꯇꯧꯕꯤꯔꯛꯀꯅꯤ ꯃꯔꯝꯗꯤ ꯅꯪ ꯑꯩꯒꯤ ꯈꯪ ꯍꯩꯕ ꯅꯪ ꯑꯩꯒꯤ ꯄꯨꯛꯅꯤꯡ ꯋꯥꯈꯜ ꯑꯃꯗꯤ ꯂꯧꯁꯤꯡ ꯑꯩꯈꯣꯏꯅ ꯍꯥꯟꯅ ꯁꯤꯖꯤꯟꯅꯕ ꯃꯌꯥꯝ ꯑꯗꯣ ꯇꯣꯛꯊꯣꯛꯄꯒꯤꯅꯤ ꯅꯪ ꯑꯩꯒꯤ ꯈꯪ ꯍꯩꯕ ꯅꯪ ꯑꯩꯒꯤ ꯄꯨꯛꯅꯤꯡ ꯋꯥꯈꯜ ꯑꯃꯗꯤ ꯂꯧꯁꯤꯡ ꯁꯤꯖꯤꯟꯅꯕꯗꯣ ꯇꯣꯛꯊꯣꯛꯂꯒꯗꯤ ꯏꯁꯣꯔꯅ ꯃꯥꯒꯤ ꯊꯕꯛ ꯑꯗꯣ ꯑꯃꯨꯛ ꯇꯧꯕꯤꯔꯛꯀꯅꯤ ꯑꯩꯈꯣꯏꯒꯤ ꯈ꯭ꯋꯥꯏꯗꯒꯤ ꯑꯆꯧꯕ ꯄ꯭ꯔꯣꯕ꯭ꯂꯦꯝꯗꯤ ꯁꯩꯇꯥꯟ ꯅꯠꯇꯦ ꯑꯩꯈꯣꯏꯒꯤ ꯊꯤꯡꯀꯤꯡ ꯑꯩꯈꯣꯏꯒꯤ ꯄꯨꯛꯅꯤꯡ ꯋꯥꯈꯜ ꯑꯁꯤꯅꯤ ꯑꯩꯈꯣꯏ ꯈꯟꯗꯨꯅ ꯌꯦꯡꯁꯤ ꯖꯤꯁꯨꯅ ꯄꯤꯇꯔꯗ ꯉꯥ ꯐꯥꯅꯅꯕ ꯃꯥꯒꯤ ꯏꯟ ꯑꯗꯨ ꯑꯃꯨꯛ ꯍꯟꯅ ꯍꯨꯟꯅꯅꯕ ꯍꯥꯏꯕꯗꯨꯗ ꯀꯔꯤꯒꯨꯝꯕ ꯄꯤꯇꯔꯅ ꯄ꯭ꯔꯚꯨ ꯉꯔꯥꯡ ꯑꯍꯤꯡ ꯆꯨꯞꯄ ꯍꯣꯠꯅꯔꯦ ꯋꯥꯗꯨꯅꯇ ꯇꯣꯛꯑꯕꯅꯤ ꯍꯧꯖꯤꯛ ꯑꯃꯨꯛ ꯍꯨꯜꯂꯁꯨ ꯉꯥꯗꯤ ꯐꯥꯔꯔꯣꯏ ꯍꯥꯏꯅ ꯏꯟ ꯑꯗꯨ ꯑꯃꯨꯛ ꯍꯟꯅ ꯍꯨꯜꯂꯝꯗꯕ ꯇꯥꯔꯒꯗꯤ ꯄꯤꯇꯔ ꯑꯗꯨ ꯀꯔꯤ ꯑꯣꯏꯅꯤ ꯑꯩꯈꯣꯏ ꯈꯟꯊꯃꯤꯟꯅꯁꯤ
बाइबल असिदा मागी मिंग असे अखोई थेंगनरमदब याबनी कनादा लुहोंग मफम अदुदा द्राखा मही अदु लोइख्रबदा जीशुना चफुसिंग अदुदा इसिंग हाइजिलु हाइना हाइबदुदा छेबोक्सिंग अदुना करिगुंबा द्राखा मही वाले हारगा इसिंग हाइजिलु हाइरिसिबु करिनो मसि गावरे मासि गावरे अंगावबनी खल्लगा इसिंग अदु हाइजिलमदब तारगदि करि ओइनि खंदुना यंगि असुमना अखोइगी खंजबा हाइजबा खनबा नत्रगा तौबदु तोक्लसि हाइजनिंगबनी मरमदी मधुसिंग अदुगी मरमना अखोइदा ईश्वरना थबक तौबा ngamdi aduna अखोइगी प्रॉब्लम असे इसा इसागी ओइबा पुकनिंग अदुदगी थोरकलिबा आइगी ओइबा पुकनिंगी वाफमसिंग अदुनी अदुना अखोइना ईश्वरबु नुंगसिबा वाटबगी मरमना महाका फमिनबा संगदे मागी खोंजेल ताबा संगदे मागी वाही ताबगी मतम लेते मागी अनिंगबदा चटबा ngamdi ताइबंग पानबगी ओइना कानबा फंगदबा लेरबदी मदुदा मतम पीबा ngammi अखोइ संगता संगी मदुदा चटबा ngammi थवाइदा सोंथबा सिथबा बैकस्लाइड ओइबा हाइबदो मसीनी अदुना अफाव पाव संदोक अमन असुमना हाइरि ख्वाइदगी अथोइबा सैक्रिफाइस अदुदि करिनो हाइना हाइरगदि अटेंशन पुनिंग चंगबसिनी अदुगा ख्वाइदगी ईश्वरदा पीबदा ईश्वरदा कटबदा ख्वाइदगी लुबसिदी द मोस्ट डिफिकल्ट थिंग्स टू गिव हन हाइबदो करिनो हाइरगदि फोकस ईश्वरदा अखोइगी मितफम ईश्वर खक्तदा जिसु खक्तदा अखोइगी मितफम थंबसिनी अदु ख्वाइदगी पीबदा लाइबा कटबदा लाइबदुदि करिनो हन हाइरगदि सेल पैसासि अदुना बाइबल असिना हाइबदि नखोने ईश्वर अमसुंग लनगी मिनाई ओइबा यारोय अदुना मियोइबदी पुकनिंगी अमसुंग थमोइगी खोंजेल मतुंग इन्ना मदुदा चटबन मदुदा हिंगबनी थवा यावबा वाफम मदुदा वारी सानरबदी मियोइबदी मिट नाकोंग असे यामना सिंगबदी जिसुगी वारीदा अखोइ मिट नाकोंग सिंगलिबरा अखोइगी इंटरेस्ट मदुदा जिसुगी वारी जिसुगी मिंग पनबसिदा अखोइदा इंटरेस्ट पोक्तरबदी अखोइ बैकस्लाइड ओइरे हाइबसे खंगबा यारबनी अखोइ खंथसी जिसुगी मिंग ताबदा अखोइ पुकनिंग थौगलिबरा मागी थौगलगिदमक्ता अखोइना वा तानबदा मागिदमक्ता थौगलगिदमक्ता खनबदा अखोइ पुकनिंगदा थौगलिबरा जिसुसी कनानो करंबा मखलगी ईश्वरनो जिसुदी असेंग सर्गदूतसिंगना थागतचबदो थादोक्तुना पापी आइगिदमक लाक्पिबदुनी आइबु कनबिनबगिदमक सर्गदूतसिंगी असेंग हाइना थागतचबा अदुदगी हेना पापी आइगी थागतचबदु महांगना हेना पामजबनी महाग मसागी ओइबा मतिक मंगाल पुंबा थादोक्लमदुना पापी आइगिदमक मोतख्रबा नमथीख्रबा मफम असिदा लाक्तुना आइगिदमक मथवाई थादोक्पिबदो अखोइगी जिसुनी अफाउबा पाव संदोक अमना असुमना हाय ताइबंग मी पुमनमकीदमक जिसुना सिबिबनी हायना हायरि मसी अचुंबनी अदुबु नाहक खक्ता ताइबंग पान असिदा लेरमलबसु नाहक खक्तगिदमक जिसुना सिबिनबा लाकनी हायना मांगना हायबनी अखोइ मतम पुंबदा पुंसी चुपा आइगिदा खनबदा अमोटपा वाखल त खंदुना लैबसिदगी नोंगमदा मिकुप अमा खक्ता ओरबसु प्रभु नंगना आइबु नुंसीबनी नंगना आइबु येंगलिबनी को नंगना आइबु काउबीदे नंगना आइगिदमक सिबिबनी प्रभु नंगबु थागतचरी सर्ग अमसुंग पृथ्वी असिबु सेंबिबा पुनमक असिगी मपु इबुंगो नहांगना अखोइगी इरक्ता अखोइगिदमक्ता मी ओइना लाक्लंबनी को असिसिंग असे हाइदुना जिसुबु मिकुप अमतंग ओरबसु माकु थागतसी माकु अखोइ निंगसिंगसी ओ इचिलिनाउसिंग अखोइगी लुमलबा पोपुअदो मांगोंदा थोंगछि अदुगा मागी यांगलबा पोपुअदो अखोइदा थोंगछि मागी पोपुदो यांगी हन हाइबदी करिनो हन हारगदी मागी हाइबदो मागना पांबदो मदु तौसी मागना पांबा अदुदी महाक लोइनना चटमिनबा अदुनी मदुदा ईश्वरना पुमनमक अखोइगी अवाबा नुंगाइतबा कप्पा लावबा तेंथाबा पुमनमक अदो मागना ओंथोकपिगनी महांगना पामदबा तुकचबा सिंग अदुदी अखोइनसु तुकचसी अदुगा महांगना पामजबा नुंसीबा सिंग अदुदी अखोइनसु नुंसीसी मदुदा महांगना अखोइबु खुद पाइदुना महांगना अखोइबु चिंबिगनी महांगना पामदबा सिंगी मनुंगदा अमा हाइरबदी अखोइना मी अतोपगी मरमदा गॉसिप वारेम वाचोय मीगी पुंसीगी फजदबा सिंग पुथोक्तुना ngangnaba asisu amani maruoiba mana पामदबा amani कनागुंबगी इमुंग मनुंगदा प्रॉब्लम अमा थोपदा इमुंग मनुंग अदुदगिदी तारुबा उरुबा अखोइदना हेना प्रॉब्लम ओइबगुमना खनबा मीसु मयाम अमा अखोइगी इरक्ता लैबनी मिवा यामना पांबा मीगी वा यामना पांबा
Israel singna murum sonbagi damakta makhoi pumnamakpu isorna hatlage haina tawkhiba yawi masi aikoi ningsing minasi nang aigi imung manungda natraga maru mapang singi marakta nang aina yawba matamda atopagi personal life ki maramda mi singna ngangba ngamdaba oiribra aduga amana isor gi thaugaloi ama oina aranba punsi marial da hingliba aduga magi thaugal aduda asoiba mawangda tawriba kanagumba amabu aikoina una khangna midu da karisu haidrabadi madu aikogi iral oigani haina kanagumba isor gi manai amana haiba leiribani aduna isor gi thamoina pambadu karino madu khangna na phonasi mahangna pambadu tausi madu da aikoina honabada wadu nata tokthokhlaba thabaksinga do isor gi makhutna magi pangalna oithok hanbibado aikoina ubo phangani aikogi punsida aikogi phibamda aikogi thaudang kayada mina noknabiba hanthana yengbiba adubu tawdaba yadabagi hingdaba yadabi maramna asum adugumba mising aduga nungtigi aikoina mayoknaribani aina haijaningbadi adugumba mising aduga aikoina mayoknaba natraga lanthengnabadu aiko tokthokle haraga isor ga loinana aiko chatminasi maduda nang aibu favor tawbiba thaujan bibado ugani bible nadi thaujal gi mathakta thaujan biba phangani ana haibani jisuna taibangda lakpase thaujal gi mathakta thaujal utpi nabi damak lakbibani aikoina tawriba service tawriba business asina aiko gi imung manung ase hingba natte adubu isor gi thaujalna magi mapane hingbani Ishorna aikoibu jingbiribani aikoigi ithak thongba aikoibu panariba singbu ikai khumnaba utpase ishorna yai mapu singbusu ikai khumnagadabani adubu ishorgi aningba apambada hingbasina hena maru oina bible na tambibani haibase masi aikoi ningsing minasi aduga mahangna yamna pamdaba asidi gossip asini migi wa ngangna duna hanthana yengbiba mibu nokna biba karem nabiba maduda nungai duna matam len basini isorna pamda basi mibu karem naba nokna biba se nang aibusu isorna nongmadi yamna thina atopana nokna hanbiba karem na hanbiba yabani haibase mase aikoi kawroisi isana isabu hanthajaba nattana isagi asoibada isana isabu nokna jaba nattana atopa kanabusu aikoi hanthana khanbiroisi masi isorna yadabani haibase aikoi ningsing minasi tamina khraba wahi ase koi mayam gi mathak ta ibungona thaujan biba oirasanu amen